ꯀꯩꯊꯦꯜꯗꯅ ꯗ꯭ꯔꯥꯏꯚ, ꯅꯥꯒꯥ ꯅꯥꯂꯥꯗꯅ ꯄꯨꯝꯊꯟ ꯊꯟ ꯍꯥꯏꯗꯅ ꯑꯃ ꯌꯥꯎꯔꯤ꯫ ꯑꯩꯈꯣꯏꯒꯤ Ministry of Environment, Forest and Climate Changeꯅ ꯑꯩꯈꯣꯏꯒꯤ ꯅꯣꯇꯤꯐꯤꯀꯦꯁꯟ ꯄꯤꯈꯤꯕꯒꯤ ꯃꯇꯨꯡ ꯏꯟꯅ 2001ꯒꯤ ꯑꯣꯒꯁꯀꯤ ꯇꯥꯡ 12, 2021ꯁꯤꯗ ꯍꯥꯏꯔꯤꯕ ꯄ꯭ꯂꯥꯁꯇꯤꯛ, ꯑꯩꯈꯣꯏꯒꯤ ꯁꯤꯡꯒꯜ ꯌꯨꯁ ꯄ꯭ꯂꯥꯁꯇꯤꯛꯁꯤ, ꯍꯥꯏꯔꯤꯕ ꯀꯩꯅꯣꯁꯤ ꯑꯩꯈꯣꯏꯒꯤ ꯕꯤꯜꯁꯦ 2022ꯗ ꯄꯥꯁ ꯇꯧꯈꯤꯕꯅꯤ꯫ ꯑꯗꯣ ꯉꯁꯤ ꯐꯥꯎꯕ ꯑꯩꯈꯣꯏ ꯊꯕꯛ ꯑꯣꯟꯊꯣꯛꯄ ꯉꯝꯗꯅ ꯂꯩꯔꯤ꯫ ꯃꯁꯤꯗ ꯑꯩꯈꯣꯏꯒꯤ ꯊꯤꯡꯕꯒꯤ ꯃꯍꯨꯠꯇ ꯑꯩꯈꯣꯏꯒꯤ ꯍꯥꯐ ꯂꯤꯇꯔꯗꯒꯤ ꯍꯦꯟꯗꯣꯛꯇꯅ ꯑꯩꯈꯣꯏꯒꯤ ꯃꯗꯨꯗꯒꯤ ꯍꯦꯟꯅ ꯄꯤꯛꯊꯕ ꯑꯃꯁꯨ ꯑꯃꯨꯛ ꯊꯣꯛꯂꯛꯏꯕ꯫ ꯑꯗꯨꯕꯨ ꯑꯣꯖꯥ ꯁꯥꯟꯇ, ꯃꯁꯤ ꯊꯤꯡꯒꯅꯤ, ꯃꯁꯤ ꯑꯦꯟꯚꯥꯏꯔꯟꯃꯦꯟꯗ ꯑꯩꯈꯣꯏ ꯊꯋꯥꯏ ꯄꯥꯟꯕ ꯖꯤꯕ ꯑꯩꯈꯣꯏꯁꯤ we directly depend on ꯀꯩꯅꯣꯅꯤ, ꯑꯦꯟꯚꯥꯏꯔꯟꯃꯦꯟꯗ ꯑꯩꯈꯣꯏꯁꯤ ꯗꯤꯄꯦꯟ ꯇꯧꯔꯒ ꯍꯤꯡꯕ ꯑꯗꯨꯒꯨꯝꯕ ꯖꯤꯕ ꯉꯥꯛꯇꯅꯤ꯫ ꯑꯗꯨꯕꯨ ꯑꯩꯈꯣꯏꯅ ꯉꯁꯤ ꯁꯤꯖꯤꯟꯅꯔꯤꯕ ꯄ꯭ꯂꯥꯁꯇꯤꯛ ꯕꯣꯇꯜꯁꯤꯡꯁꯤ ꯃꯐꯝ ꯆꯥꯅ ꯑꯩꯈꯣꯏꯅ ꯂꯪꯊꯣꯛꯇꯕ ꯈꯣꯠꯇꯕ, ꯇꯨꯔꯦꯟꯗ ꯊꯥꯗꯕ ꯈꯣꯠꯇꯕꯁꯤꯡꯁꯤꯅ ꯃꯔꯝ ꯑꯣꯏꯔꯒ ꯑꯩꯈꯣꯏꯒꯤ ꯍ꯭ꯌꯨꯃꯦꯟ ꯂꯪꯁ ꯑꯣꯏꯔꯤꯕ ꯑꯁꯤ ꯅꯣꯡꯃ ꯅꯣꯡꯃꯒꯤ ꯑꯩꯈꯣꯏꯅ ꯑꯁꯣꯏꯕ ꯑꯃꯃꯝ ꯇꯧꯈꯤꯕꯁꯤꯅ ꯑꯩꯈꯣꯏ ꯁ꯭ꯂꯣ ꯀꯥꯔꯁꯤꯅꯣꯖꯦꯟꯁꯅꯦ ꯍꯥꯏꯕꯁꯤ ꯃꯤꯌꯥꯝꯗ ꯑꯦꯋꯦꯌꯔ ꯑꯣꯏꯗꯕ ꯑꯃꯈꯛ ꯂꯩꯔꯤꯕ꯫ ꯑꯗꯨꯒꯤ ꯃꯊꯛꯇ ꯍꯥꯏꯔꯤꯕ ꯕꯤꯜ ꯑꯣꯏꯅ ꯄꯥꯁ ꯇꯧꯈ꯭ꯔꯕꯁꯤ 2025ꯇ ꯍꯥꯏꯔꯤ ꯐꯨꯜꯂꯤ ꯑꯩꯈꯣꯏꯒꯤ ꯄ꯭ꯂꯥꯁꯇꯤꯛꯁꯤ ꯏꯂꯤꯃꯤꯅꯦꯠ ꯇꯧꯒꯗꯕꯅꯤ ꯍꯥꯏꯕ ꯑꯃꯁꯨ ꯂꯩꯈ꯭ꯔꯦ꯫ ꯑꯗꯨꯕꯨ ꯍꯟꯗꯛ ꯍꯧꯈꯤꯕ ꯑꯦꯄ꯭ꯔꯤꯜꯒꯤ ꯇꯥꯡ 15ꯗꯒꯤ ꯃꯅꯤꯄꯨꯔ ꯄꯣꯂꯨꯁꯟ ꯀꯟꯇ꯭ꯔꯣꯜ ꯕꯣꯔꯗꯅ ꯗ꯭ꯔꯥꯏꯚ ꯑꯃ ꯌꯥꯝ ꯀꯟꯅ ꯆꯠꯊꯔꯤ꯫ ꯃꯁꯤꯗ ꯍꯧꯖꯤꯛ ꯐꯥꯎꯕ ꯃꯁꯤ ꯃꯥꯏ ꯄꯥꯛꯄ ꯉꯝꯗ꯭ꯔꯤꯕꯁꯤ ꯑꯣꯜꯇꯔꯅꯦꯇꯤꯞ ꯋꯦꯁ ꯑꯃ ꯄꯤꯗꯕꯅ ꯑꯣꯏꯗꯣꯔꯤꯕ꯭ꯔꯥ, ꯅꯠꯇ꯭ꯔꯒꯅ ꯑꯃꯨꯛ ꯃꯤꯌꯥꯝꯅ ꯁꯤꯖꯤꯟꯅꯕꯗ ꯍꯦꯟꯅ ꯅꯨꯡꯉꯥꯏꯕ, ꯍꯥꯏꯕꯗꯤ ꯃꯇꯝ ꯑꯃꯗ ꯎꯁꯣꯞ ꯃꯦꯂꯥꯗ ꯑꯩꯈꯣꯏꯒꯤ ꯒ꯭ꯂꯥꯁ ꯅꯨꯡ ꯑꯗꯨꯝ ꯌꯦꯜꯂꯒ ꯏꯁꯤꯡ ꯍꯩꯔꯒ ꯇꯧꯔꯝꯃꯤ꯫ ꯍꯧꯖꯤꯛꯇꯤ ꯆꯥꯛꯂꯨꯛ ꯑꯃꯃꯝꯒꯤ ꯃꯄꯥꯟꯗ ꯑꯩꯈꯣꯏꯒꯤ ꯋꯥꯇꯔ ꯕꯣꯇꯜ ꯁꯦ ꯑꯗꯨꯃꯛ ꯊꯝꯃꯤ꯫ ꯑꯗꯨꯃꯛꯄꯨ ꯃꯁꯤꯒꯤ ꯋꯦꯁ ꯃꯌꯥꯝꯁꯤ ꯃꯐꯝ ꯆꯥꯗꯅ ꯑꯩꯈꯣꯏꯅ ꯍꯦꯛ ꯃꯩ ꯊꯥꯔꯦ, ꯑꯦꯌꯔ ꯄꯣꯂꯨꯁꯟ ꯊꯣꯛꯏ, ꯁꯣꯏꯜꯗ ꯑꯣꯏꯔꯦ ꯗꯤꯁꯄꯣꯁ ꯇꯧꯕ ꯉꯝꯗꯕꯅꯤꯅ ꯁꯣꯏꯜ ꯏꯔꯣꯖꯟ ꯊꯣꯛꯏ꯫ ꯑꯗꯨꯅ ꯃꯁꯤꯒꯤ ꯑꯦꯋꯦꯔꯅꯦꯁꯁꯦ ꯃꯤꯌꯥꯝꯗ ꯇꯉꯥꯏ ꯐꯗꯅ ꯃꯔꯤꯛ ꯆꯨꯝꯅ ꯄꯤꯕꯁꯨ ꯗꯔꯀꯥꯔ ꯇꯥꯕ꯭ꯔꯥ ꯍꯥꯏꯅ ꯈꯜꯂꯤ꯫ ꯑꯗꯨꯒ ꯃꯁꯤꯒꯤ ꯑꯣꯜꯇꯔꯅꯦꯇꯤꯞ ꯑꯃ, ꯑꯗꯨꯒ ꯀꯩꯊꯦꯜ ꯐꯝꯕꯤꯁꯤꯡꯅ ꯑꯗꯨꯃꯛ ꯄ꯭ꯂꯥꯁꯇꯤꯛꯁꯤ ꯀꯅꯥꯒꯨꯝꯕ ꯑꯩꯈꯣꯏ ꯄ꯭ꯂꯥꯁꯇꯤꯛꯁꯦ ꯐꯥꯏ ꯈꯣꯠꯂꯦꯅ ꯄꯤꯗꯕꯁꯨ ꯌꯥꯎꯏ꯫ ꯀꯅꯥꯒꯨꯝꯕ ꯈꯔꯅ ꯑꯃꯨꯛ ꯑꯗꯨꯃꯛ ꯌꯥꯝ ꯑꯣꯄꯟꯂꯤ ꯑꯗꯨꯝ ꯍꯧꯖꯤꯛ ꯏꯁꯤꯡꯗ ꯑꯣꯏꯔꯣ ꯑꯣꯄꯟꯂꯤ ꯑꯗꯨꯝ ꯌꯣꯜꯂꯤ꯫ ꯑꯣꯖꯥ, ꯁꯤꯒꯤ ꯃꯇꯥꯡꯗ ꯑꯣꯖꯥꯒꯤ ꯑꯣꯏꯕ ꯃꯣꯠ ꯀꯔꯤ ꯀꯔꯤ ꯊꯝꯕꯤꯅꯤꯡꯉꯤ? ꯑꯅꯧꯕ ꯑꯅꯧꯕ ꯆꯦꯟꯖ ꯑꯃ ꯀꯣ, ꯅꯠꯇ꯭ꯔꯒ ꯑꯦꯟꯚꯥꯏꯔꯟꯃꯦꯟꯇꯦꯜ ꯍꯖꯥꯔꯠ ꯍꯥꯏꯇꯥꯔꯦꯀꯣ, ꯅꯠꯇ꯭ꯔꯒ ꯂꯥꯏꯅꯥ ꯑꯃ ꯂꯥꯛꯄꯀꯣ, ꯁꯤ ꯃꯥꯒꯤ ꯃꯥꯒꯤ ꯁꯣꯁꯥꯏꯇꯤꯒꯤ ꯗꯤꯕꯂꯞꯃꯦꯟꯒ ꯃꯔꯤ ꯂꯩꯅꯕ ꯀꯩ ꯍꯥꯏꯅꯤ, ꯑꯩꯈꯣꯏꯒꯤ ꯀꯩꯅꯣꯁꯦ, ꯑꯣꯊꯣꯔꯤꯇꯤꯁꯤꯡꯁꯤꯅ ꯏꯝꯄ꯭ꯂꯤꯃꯦꯟ ꯇꯧꯔꯛꯄꯒꯤ ꯁ꯭ꯇꯥꯏꯜꯁꯦ ꯈꯔ ꯈꯔ ꯈꯦꯠꯅꯩꯀꯣ꯫ ꯅꯤꯡꯁꯤꯡꯕ ꯌꯥꯏꯀꯣ, ꯑꯩꯈꯣꯏꯅ HIVꯁꯦ ꯑꯍꯥꯟꯕꯗ ꯃꯤꯅ ꯌꯥꯝ ꯀꯤꯅꯔꯝꯃꯦꯀꯣ꯫ HIV ꯑꯃ ꯂꯩꯀꯥꯏꯗ ꯂꯩꯔꯦ ꯀꯥꯏꯗꯤ ꯇꯨꯀꯠꯆꯕ ꯍꯩꯅꯗꯕ ꯇꯧꯔꯝꯃꯦꯀꯣ꯫ ꯑꯗꯣ ꯑꯩꯈꯣꯏꯒꯤ ꯁꯨꯃꯥꯡ ꯂꯤꯂꯥ ꯇꯧꯗꯅ, ꯁ꯭ꯇ꯭ꯔꯤꯠ ꯄ꯭ꯂꯦ ꯇꯧꯗꯅ, HIVꯁꯦ ꯀꯩꯅꯣ, ꯀꯃꯥꯏꯅ ꯄ꯭ꯔꯣꯇꯦꯛ ꯇꯧ ꯌꯥꯏ ꯀꯥꯏꯅ ꯃꯌꯥꯝꯅ, ꯒꯣꯔꯃꯦꯟꯅ ꯄꯩꯁꯥ ꯃꯌꯥꯝ ꯊꯥꯗꯗꯅ, ꯃꯗꯨꯒꯤ ꯑꯣꯏꯕ ꯃꯤꯌꯥꯝꯗ ꯃꯗꯨꯒꯤ ꯐꯤꯌꯔ ꯁꯥꯏꯀꯣꯁꯤꯁꯇꯣ ꯃꯥꯡꯅꯕ, ꯑꯗꯒꯤ HIV ꯅꯥꯕ ꯃꯤꯁꯤꯡꯕꯨ ꯃꯥꯒꯤ ꯑꯣꯏꯕ ꯑꯣꯊꯣꯔꯤꯇꯤ ꯍꯥꯏꯇꯥꯔꯦꯀꯣ, ꯃꯁꯥꯒꯤ ꯑꯣꯏꯕ ꯂꯤꯒꯦꯜ ꯀꯩꯅꯣꯗꯣ, ꯔꯥꯏꯠꯁꯤꯡꯗꯣ ꯐꯪꯍꯟꯅꯕ ꯍꯣꯠꯅꯕꯗ, ꯏꯚꯟ ꯔꯦꯗꯤꯑꯣꯗ HIV ꯅꯥꯕ ꯃꯤ ꯑꯃꯒꯤ, ꯉꯁꯤꯁꯨ ꯑꯗꯨꯝ ꯇꯥꯔꯝꯒꯅꯤ, HIV ꯅꯥꯕ ꯃꯤ ꯑꯃꯒꯤ ꯂꯝꯁꯦ ꯃꯨꯟꯒꯦ ꯇꯧ ꯇꯥꯔꯒꯗꯤ, ꯀꯩꯒꯨꯝꯕ ꯃꯆꯤꯟ ꯃꯅꯥꯎꯅ ꯃꯨꯟꯕꯤꯒꯦ ꯇꯧ ꯇꯥꯔꯒꯗꯤ, ꯁꯨꯃꯥꯏꯅ ꯀꯩꯅꯣꯗ ꯂꯤꯒꯦꯜ ꯑꯦꯄ꯭ꯔꯣꯆ ꯂꯧꯕ ꯌꯥꯏ, ꯍꯦꯜꯞ ꯂꯧꯕ ꯌꯥꯏ ꯀꯥꯏꯅ ꯍꯥꯏꯔꯤ ꯁꯨꯃꯥꯏꯅꯀꯣ꯫ ꯑꯦꯅꯤ ꯂꯩꯕꯥꯛꯇ ꯑꯦꯅꯤ ꯆꯦꯟꯖ ꯂꯥꯛꯀꯥꯟꯗ, ꯁꯦ ꯀꯣꯔꯣꯅꯥ ꯃꯇꯝꯗꯁꯨ ꯏꯚꯟ ꯑꯩꯈꯣꯏ ꯐꯣꯟꯒ ꯄꯥꯏꯈꯠꯄ ꯃꯇꯝꯗ ꯀꯣꯔꯣꯅꯥꯒꯤ ꯃꯇꯥꯡꯗ ꯉꯥꯡꯗꯅ ꯈꯨꯠ ꯆꯥꯝꯕꯤꯌꯨ, ꯑꯗꯨ ꯇꯧꯕꯤꯌꯨ ꯀꯥꯏꯅ ꯃꯤꯌꯥꯝꯗ ꯀꯣꯃꯟ ꯑꯦꯋꯦꯔꯅꯦꯁ ꯑꯃ ꯄꯨꯔꯛꯅꯕ ꯍꯣꯠꯅꯕꯁꯤꯅꯦꯕ ꯌꯥꯝ ꯗꯔꯀꯥꯔ ꯑꯣꯏꯔꯤꯁꯦ꯫ ꯑꯗ ꯉꯁꯥꯏꯒꯤ ꯍꯧꯖꯤꯛꯀꯤ ꯄ꯭ꯂꯥꯁꯇꯤꯛꯀꯤ ꯖꯤꯔꯣ ꯄ꯭ꯂꯥꯁꯇꯤꯛ ꯑꯣꯏꯍꯟꯁꯦ ꯍꯥꯏꯇꯥꯔꯒꯗꯤ, ꯑꯩꯈꯣꯏꯒꯤ ꯂꯝꯁꯤꯒꯤ ꯂꯩꯔꯤꯕ ꯑꯦꯟꯇꯔꯄ꯭ꯔꯦꯅꯔ ꯁ꯭ꯇꯥꯏꯜꯁꯦ ꯁꯤꯗ ꯈꯔ ꯆꯦꯟꯖ ꯇꯧꯍꯟꯕ ꯑꯃ ꯆꯪꯉꯦ꯫ ꯑꯗꯒꯤ ꯄꯕ꯭ꯂꯤꯛꯇ ꯑꯦꯋꯦꯔꯅꯦꯁ ꯈꯔ ꯍꯦꯟꯅ ꯂꯥꯛꯍꯟꯕ ꯑꯃ ꯆꯪꯉꯤ꯫ Then ꯑꯩꯈꯣꯏꯒꯤ ꯃꯤꯌꯥꯝꯁꯤꯡꯁꯤꯗ ꯃꯥꯒꯤ ꯃꯥꯒꯤ ꯄꯣꯠ ꯂꯩꯕ ꯆꯠꯄ ꯃꯇꯝꯗ ꯃꯁꯥꯒꯤ ꯈꯥꯎ ꯄꯨꯕꯒꯤ ꯀꯜꯆꯔꯁꯦ ꯇꯧꯍꯟꯁꯦ꯫ ꯑꯩꯈꯣꯏ ꯃꯃꯥꯡꯗ ꯐ꯭ꯔꯦꯁꯤꯁ ꯐ꯭ꯔꯦꯁ ꯍꯥꯏꯅ ꯑꯩꯈꯣꯏꯅ ꯚꯦꯖꯤꯇꯦꯕꯜ ꯑꯥꯎꯠꯂꯦꯠ ꯑꯃ ꯑꯣꯄꯔꯦꯠ ꯇꯧꯕ ꯍꯧꯕ ꯃꯇꯝꯗꯀꯣ, ꯑꯩꯈꯣꯏꯅ ꯏꯁꯥꯒꯤ ꯑꯣꯔꯗꯔ ꯇꯧꯕꯤꯕ ꯃꯇꯝꯗ ꯏꯁꯥꯒꯤ ꯈꯥꯎ ꯄꯨꯕꯤꯔꯛꯑꯣ ꯍꯥꯏꯕꯁꯦ ꯃꯤꯁꯦ ꯌꯥꯝ ꯁꯥꯎꯋꯦꯕ꯫ ꯉꯁꯥꯏꯒꯤ ꯃꯥꯒꯤ ꯈꯥꯎ ꯄꯨꯔꯛꯇ꯭ꯔꯕꯅꯤꯅ, "ꯑꯦ, ꯄ꯭ꯂꯥꯁꯇꯤꯛ ꯂꯨꯄꯥ 2 ꯄꯤꯕꯗꯣ ꯑꯩꯈꯣꯏ ꯄꯩꯁꯥ ꯄꯤꯔ ꯂꯩꯒꯦ ꯀꯩꯅꯣ?" ꯀꯥꯏ ꯍꯥꯏꯖꯤꯜꯂꯝꯕ, ꯊꯤꯅ ꯆꯩꯔꯝꯕꯒꯨꯝꯕ, ꯏꯚꯟ ꯑꯩꯈꯣꯏ ꯁ꯭ꯇꯥꯐꯇ ꯐꯥꯎꯗ ꯉꯥꯡꯉꯝꯕ ꯌꯥꯎꯋꯦꯕꯀꯣ꯫ Then ꯑꯩꯈꯣꯏꯅ ꯀꯩꯅꯣ, "ꯅꯣꯏ ꯑꯗꯨ ꯌꯥꯝ ꯆꯥꯎꯅ ꯏꯟꯖꯥꯡ ꯅꯥꯄꯤꯒꯤ ꯊꯕꯛ ꯇꯧꯔꯒ ꯄ꯭ꯂꯥꯁꯇꯤꯛ ꯑꯃꯐꯥꯎ, ꯈꯥꯎ ꯑꯃꯐꯥꯎ ꯄꯤꯗꯦ" ꯀꯥꯏ ꯍꯥꯏꯔꯛꯄꯀꯣ꯫ ꯑꯗꯒꯤ ꯑꯩꯈꯣꯏꯅ ꯐꯤꯒꯤ ꯈꯥꯎ ꯅꯠꯇ꯭ꯔꯒ ꯄꯦꯄꯔ ꯕꯦꯒ ꯁꯦꯝꯃꯒ ꯊꯝꯃꯒꯅ ꯃꯗꯨꯒꯤ ꯆꯥꯔꯖꯦꯁꯇꯣ ꯂꯧꯒꯦ ꯍꯥꯏꯕꯗ ꯃꯣꯏꯅ ꯑꯃꯨꯛ ꯄꯤꯅꯤꯡꯗꯕꯀꯣ꯫ ꯃꯔꯝꯗꯤ ꯃꯗꯨꯅ ꯐꯗꯤꯒꯣꯝ ꯃꯄꯨꯟ ꯑꯃ ꯐꯪꯉꯦ, ꯑꯗꯨ ꯐꯪꯉꯦ ꯀꯥꯏꯅ ꯈꯟꯕꯒꯤ ꯃꯦꯟꯇꯥꯂꯤꯇꯤꯅꯤ, ꯃꯦꯟꯇꯥꯂꯤꯇꯤꯒꯤ ꯋꯥꯅꯦꯕ ꯁꯦ꯫ ꯑꯗꯨꯅ ꯁꯣꯁꯥꯏꯇꯤꯗ ꯆꯦꯟꯖ ꯑꯃ ꯄꯨꯔꯛꯄ ꯍꯥꯏꯕꯁꯦ ꯃ꯭ꯌꯨꯅꯤꯁꯤꯄꯥꯂꯤꯇꯤꯅ IMC ꯈꯛꯇꯅ ꯆꯦꯟꯖ ꯇꯧꯕ ꯉꯝꯃꯣꯏꯕ꯫ ꯃꯣꯏꯒꯤ ꯂꯩꯔꯤꯕ ꯐꯟꯁꯤꯡꯗꯣ ꯀꯗꯥꯏꯋꯥꯏꯗ, ꯀꯥꯏ ꯀꯥꯏꯗ, ꯏꯝꯐꯥꯜ ꯚꯦꯂꯤ ꯃꯅꯨꯡꯁꯤꯗ, ꯏꯃꯨꯡ ꯃꯅꯨꯡꯗ, TVꯗ, ꯑꯦꯗꯚꯔꯇꯥꯏꯁꯇ, ꯈꯕꯔꯗ, ꯀꯔꯤ ꯀꯔꯤ ꯁ꯭ꯇ꯭ꯔꯤꯠ ꯄ꯭ꯂꯦ ꯇꯧꯕ, ꯃꯤꯌꯥꯝꯗ ꯑꯦꯋꯦꯔꯅꯦꯁ ꯀꯃꯥꯏꯅ ꯄꯨꯔꯛꯍꯟꯕ, ꯃꯤꯌꯥꯝꯁꯦ ꯋꯤꯂꯤꯡꯂꯤ ꯃꯗꯨꯒꯤ ꯀꯩꯅꯣꯗꯨꯗ ꯄꯥꯔꯇꯤꯁꯤꯄꯦꯁꯟ ꯑꯃ ꯃꯁꯥꯅ ꯌꯥꯎꯖꯔꯛꯄꯒꯤ, "ꯑꯦ, ꯁꯤ ꯇꯧꯗ ꯌꯥꯗꯕꯅꯦꯅ" ꯈꯟꯕꯒꯤ ꯇꯉꯥꯏꯐꯗꯕ ꯑꯃ ꯂꯥꯛꯑꯦ ꯍꯥꯏꯇꯥꯔꯦꯀꯣ꯫ Then ꯑꯦꯟꯇꯔꯄ꯭ꯔꯦꯅꯔꯁꯤꯡꯁꯤꯗꯁꯨ ꯉꯁꯥꯏꯒꯤ ꯑꯜꯇꯔꯅꯦꯠ ꯃꯦꯊꯠꯁꯦ, ꯐꯪꯅꯕ ꯏꯟꯗꯁꯇ꯭ꯔꯤ ꯗꯤꯄꯥꯔꯠꯃꯦꯟꯅ, then ꯑꯩꯈꯣꯏꯒꯤ ꯑꯦꯟꯚꯥꯏꯔꯟꯃꯦꯟ ꯗꯤꯄꯥꯔꯠꯃꯦꯟꯅ ꯑꯦꯟꯇꯔꯄ꯭ꯔꯤꯅꯔ ꯃꯌꯥꯝꯁꯦ ꯀꯧꯕꯤꯔꯀꯥꯟꯗ ꯃꯣꯏꯒꯤ ꯑꯣꯏꯕ ꯋꯥꯔꯛꯁꯣꯞꯁꯤꯡ ꯇꯧꯕꯤꯒꯗꯕꯅꯦꯕꯀꯣ꯫ ꯑꯗꯒꯤ ꯃꯗꯨꯒꯤ ꯁꯕꯁꯤꯗꯤ ꯄꯤꯕ ꯌꯥꯏ ꯒꯣꯔꯃꯦꯟꯅꯀꯣ꯫ ꯁꯦ, ꯁꯝꯅ ꯍꯥꯏꯔꯕꯗ ꯏꯁꯤꯡꯒꯤ ꯏꯟꯗꯁꯇ꯭ꯔꯤ ꯇꯧꯔꯤꯕ ꯃꯤꯁꯤꯡꯁꯦ ꯅꯣꯏꯒꯤ ꯕꯣꯇꯜꯁꯤꯡꯁꯦ ꯁꯨꯃꯥꯏꯅ ꯆꯦꯟꯖ ꯇꯧꯊꯣꯛꯄ ꯃꯇꯝꯗ ꯅꯣꯏꯅ ꯇꯤꯡꯉꯤꯕ ꯄꯩꯁꯥꯗꯨꯗꯒꯤ ꯑꯩꯈꯣꯏꯅ ꯃꯩꯒꯤ ꯑꯣꯏꯔꯁꯨ ꯅꯠꯇ꯭ꯔꯒ ꯑꯃꯒꯤ ꯑꯣꯏꯔꯁꯨ 1%, 2% ꯑꯩꯈꯣꯏꯅ ꯔꯤꯐꯟ ꯇꯧꯕꯤꯅꯤ ꯀꯥꯏꯅ ꯍꯥꯏꯕꯤꯔꯀꯥꯟꯗ ꯑꯦꯟꯀꯔꯦꯖ ꯇꯧꯕꯤꯒꯗꯕꯅꯦꯕ꯫ ꯒꯚꯔꯟꯃꯦꯟꯒꯤ ꯂꯩꯔꯤꯕ ꯐꯟꯁꯦ ꯃꯐꯝ ꯆꯥꯅ ꯁꯤꯖꯤꯟꯅꯕ ꯍꯥꯏꯇꯥꯔꯦꯀꯣ꯫ ꯃꯁꯤ ꯑꯩꯈꯣꯏꯒꯤ ꯀꯩꯅꯣ ꯀꯛꯆꯤꯡ ꯗꯥꯕꯝ ꯗꯦꯕꯗꯠꯇ ꯑꯩꯈꯣꯏꯒꯤ ꯍꯣꯔꯇꯤꯀꯜꯆꯔ ꯗꯥꯏꯔꯦꯛꯇꯔ ꯑꯣꯏꯔꯤꯁꯦ, ꯃꯥꯅ ꯃꯣꯃꯥꯒꯤ ꯄ꯭ꯔꯣꯖꯦꯛ ꯗꯥꯏꯔꯦꯛꯇꯔ ꯑꯣꯏꯕ ꯃꯇꯝꯗ ꯃꯅꯤꯄꯨꯔꯗ ꯑꯣꯔꯒꯥꯅꯤꯛ ꯐꯥꯔꯃꯤꯡꯁꯦ ꯑꯦꯟꯀꯔꯦꯖ ꯇꯧꯕꯗ ꯏꯚꯟ ꯃꯥꯔꯀꯦꯠ ꯑꯦꯛꯁꯄꯣꯁꯤꯡꯗ ꯐꯦꯜ ꯑꯣꯏꯔꯕ, ꯍꯥꯏꯗꯤ ꯅꯦꯒꯣꯁꯤꯌꯦꯁꯟꯗ ꯐꯦꯜ ꯑꯣꯏꯔꯕ, ꯃꯃꯜ ꯌꯥꯅꯗ꯭ꯔꯕ ꯖꯒꯥꯗꯨꯐꯥꯎꯗ ꯒꯣꯔꯃꯦꯟꯒꯤ ꯃꯥꯔꯀꯦꯠ ꯏꯟꯇꯔꯚꯦꯟꯁꯟ ꯐꯟꯒꯤ ꯃꯅꯨꯡꯗꯒꯤ ꯑꯩꯈꯣꯏꯅ ꯅꯣꯏꯒꯤ ꯕꯦꯂꯦꯟꯁ ꯑꯦꯃꯥꯎꯟꯗꯣ ꯒꯣꯔꯃꯦꯟꯅ ꯅꯠꯇ꯭ꯔꯒ ꯃꯤꯁꯟ ꯑꯣꯔꯒꯥꯅꯤꯛꯅ ꯍꯥꯞꯄ ꯀꯥꯟꯗ ꯅꯣꯏꯒꯤ ꯁꯦꯜꯁꯦ ꯁꯛꯁꯦꯁ ꯑꯣꯏꯅꯕ ꯍꯥꯏꯅ ꯑꯗꯨꯃꯥꯏꯅ ꯄꯨꯕꯤꯈꯤꯕ ꯁꯦꯜꯁ ꯃꯌꯥꯝ ꯑꯃ ꯂꯩ꯫ ꯑꯗꯨ ꯃꯔꯝ ꯑꯣꯏꯔꯀꯥꯟꯗ ꯑꯩꯈꯣꯏ ꯃꯥꯏ ꯄꯥꯛꯍꯧꯔꯤꯅꯦꯕꯀꯣ꯫ ꯑꯗꯨꯃꯥꯏꯅ ꯇꯧꯗꯅ ꯑꯦꯟꯇꯔꯄ꯭ꯔꯤꯅꯔꯁꯤꯡꯁꯤꯒꯤ ꯑꯣꯏꯕ ꯇꯣꯉꯥꯟ ꯇꯣꯉꯥꯟꯕ ꯑꯦꯡꯒꯜꯗꯒꯤ ꯋꯥꯔꯛꯁꯣꯞ ꯇꯧꯕ ꯇꯉꯥꯏ ꯐꯗꯦ꯫ ꯏꯟꯗꯁꯇ꯭ꯔꯤ ꯗꯤꯄꯥꯔꯠꯃꯦꯟꯅ ꯇꯣꯉꯥꯟꯅ ꯄ꯭ꯂꯥꯁꯇꯤꯛꯇꯤ ꯑꯩꯈꯣꯏꯒꯤ ꯅꯠꯇꯦꯅ ꯇꯨꯝꯃ ꯂꯩꯕ ꯌꯥꯗꯦ ꯁꯤꯗꯀꯣ꯫ ꯑꯗꯩ ꯁꯣꯁꯤꯌꯦꯜ ꯋꯦꯜꯐꯤꯌꯔ ꯗꯤꯄꯥꯔꯠꯃꯦꯟꯅ ꯇꯨꯝꯃ ꯂꯩꯕ ꯌꯥꯗꯦ꯫ ꯁ꯭ꯇ꯭ꯔꯤꯠ ꯄ꯭ꯂꯦ ꯃꯌꯥꯝ ꯑꯃ ꯇꯧꯒꯗꯕꯅꯤ, ꯔꯦꯗꯤꯑꯣꯒꯤ ꯀꯧꯗꯅ, ꯑꯗꯒꯤ ꯁꯤ ꯑꯩꯈꯣꯏ TV ꯆꯦꯅꯦꯜꯁꯤꯡꯁꯦ ꯀꯧꯗꯅ ꯅꯣꯏꯗ ꯁꯤ ꯄ꯭ꯂꯥꯁꯇꯤꯛ ꯑꯦꯋꯦꯔꯅꯦꯁꯁꯦ ꯑꯩꯈꯣꯏ 6 ꯃꯟꯁꯀꯤ ꯃꯅꯨꯡꯗ ꯃꯨꯊꯠꯄꯒꯤ ꯇꯥꯔꯒꯦꯠ ꯑꯃ ꯂꯩ꯫ ꯁꯤꯒꯤ ꯇꯥꯔꯒꯦꯠꯁꯤ ꯃꯨꯊꯠꯀꯦ ꯍꯥꯏ ꯇꯥꯔꯗꯤ ꯄꯕ꯭ꯂꯤꯛ ꯑꯦꯋꯦꯔꯅꯦꯁ ꯁꯤꯃꯨꯛ ꯆꯪꯉꯤ꯫ ꯑꯗꯨꯗꯤ ꯑꯩꯈꯣꯏ ꯏꯟꯚꯦꯁꯃꯦꯟ ꯀꯌꯥꯝ ꯗꯔꯀꯥꯔ ꯑꯣꯏ? ꯑꯗꯨꯒꯤ ꯏꯟꯀꯝ ꯃꯌꯥꯝꯗꯣ ꯑꯩꯈꯣꯏꯅ ꯔꯤꯚꯥꯏꯚ ꯇꯧꯕ, ꯔꯤꯚ꯭ꯌꯨ ꯇꯧꯕꯒꯤ ꯇꯉꯥꯏ ꯐꯗꯕꯗꯣ ꯌꯥꯝ ꯆꯥꯎꯅ ꯂꯩꯌꯦꯕ꯫ ꯑꯗꯨꯗꯤ ꯅꯠꯇꯕꯤꯗ ꯕꯖꯥꯔ ꯃꯅꯨꯡ ꯆꯪꯉ ꯍꯅꯨꯕꯤ ꯃꯌꯥꯝꯗꯩ ꯄ꯭ꯂꯥꯁꯇꯤꯛ ꯈꯣꯝ ꯂꯩꯕꯅꯗꯤ ꯌꯥꯔꯣꯏꯕꯀꯣ꯫ ꯑꯗꯨꯅ ꯃꯤꯌꯥꯝꯁꯤꯗ ꯑꯦꯋꯦꯔꯅꯦꯁ ꯃꯊꯧ ꯇꯥꯏ ꯍꯥꯏꯇꯥꯔꯦꯀꯣ꯫ Then IMCꯒꯤ ꯂꯥꯏꯁꯦꯟꯁ ꯄꯥꯏꯕ ꯗꯨꯀꯥꯟꯁꯤꯡꯁꯤꯒꯤ ꯂꯤꯁ ꯂꯧꯊꯣꯛꯄ ꯌꯥꯏ꯫ IMCꯅ ꯃꯈꯣꯏꯗ ꯅꯣꯇꯤꯐꯤꯀꯦꯁꯟ ꯊꯥꯕ ꯌꯥꯏꯀꯣ꯫ ꯀꯩꯒꯨꯝꯕ ꯁꯤꯒꯤ ꯀꯩꯅꯣꯁꯤꯡꯒꯤ ꯂꯥꯏꯁꯦꯟꯁ ꯄꯥꯏꯔꯤꯕ ꯗꯨꯀꯥꯟꯁꯤꯡꯁꯤꯅ ꯌꯨꯁꯦꯁ ꯀꯩꯅꯣ ꯄ꯭ꯂꯥꯁꯇꯤꯛ ꯁꯤꯖꯤꯟꯅꯔꯝꯕ ꯇꯥꯔꯒꯗꯤ, ꯌꯥꯗꯕꯁꯤꯡꯁꯤ ꯁꯤꯖꯤꯟꯅꯔꯝꯕ ꯇꯥꯔꯒꯗꯤ ꯅꯣꯏꯒꯤ ꯗꯨꯀꯥꯟꯁꯦ ꯁꯠ ꯗꯥꯎꯟ ꯇꯧꯅꯤ, ꯑꯗꯨ ꯇꯧꯅꯤ ꯃꯌꯥꯝ ꯍꯥꯏꯕ ꯌꯥꯏꯑꯕꯀꯣ꯫ ꯑꯣꯊꯣꯔꯤꯇꯤꯅ ꯇꯧꯕ ꯌꯥꯕ ꯌꯥꯝ ꯂꯩꯌꯦꯕ꯫ ꯑꯗꯨꯅ ꯁꯤꯒꯤꯁꯤꯡꯁꯦ ꯇꯧꯕꯤꯔꯒ ꯃꯥꯏ ꯄꯥꯛꯄ ꯑꯃ ꯄꯨꯕꯤꯔꯛꯅꯕ ꯑꯗꯨꯒꯨꯝꯕ ꯇꯥꯟꯖꯥ ꯑꯃ ꯂꯧꯕ ꯌꯥꯏꯌꯦꯅ ꯑꯗꯨꯃꯥꯏꯅ ꯊꯝꯖꯒꯦ꯫ ꯑꯣꯀꯦ꯫ ꯑꯣꯖꯥ, ꯂꯣꯏꯁꯤꯜꯂꯛꯄꯗ ꯑꯩꯈꯣꯏꯒꯤ ꯁꯤꯔꯨꯏ ꯂꯤꯂꯤ ꯐꯦꯁꯇꯤꯚꯦꯜꯒꯤ ꯃꯇꯥꯡꯁꯦ ꯑꯃꯨꯛꯇꯪ ꯂꯥꯛꯆꯒꯦ꯫ ꯁꯤꯔꯨꯏ ꯂꯤꯂꯤ ꯐꯦꯁꯇꯤꯚꯦꯜ ꯁꯤꯔꯨꯏ ꯂꯤꯂꯤ ꯀꯟꯅꯕꯒꯤꯅꯤ ꯍꯥꯏꯗꯅ ꯗꯤꯔꯦꯛꯇꯔꯅ ꯊꯝꯂꯤ꯫ ꯑꯩꯈꯣꯏꯒꯤ ꯂꯥꯛꯀꯗꯧꯔꯤꯕ ꯃꯦꯒꯤ ꯇꯥꯡ 20ꯗꯒꯤ ꯃꯉꯥꯔꯛ ꯁꯨꯕ ꯁꯤꯔꯨꯏ ꯂꯤꯂꯤ ꯐꯦꯁꯇꯤꯚꯦꯜꯅꯤ ꯍꯟꯗꯛ ꯄꯥꯡꯊꯣꯛꯀꯗꯧꯔꯤꯕꯁꯤ꯫ ꯑꯗꯨꯕꯨ ꯅꯦꯁꯅꯦꯜ ꯍꯥꯏꯋꯦ ꯐꯥꯎꯗꯅ ꯆꯠꯀꯗꯧꯔꯤꯕꯁꯤ ꯑꯩꯈꯣꯏꯒꯤ ꯇꯣꯉꯥꯟ ꯇꯣꯉꯥꯟꯕ ꯏꯆꯤꯜ ꯏꯅꯥꯎ ꯀꯥꯡꯂꯨꯞꯀꯤꯗꯤ ꯆꯠꯄ ꯌꯥꯒꯅꯤ, ꯑꯩꯈꯣꯏ ꯃꯩꯇꯩꯒꯤꯗꯤ ꯌꯥꯔꯔꯣꯏ꯫ ꯃꯁꯤꯃꯛꯄꯨ ꯆꯠꯅꯤꯡꯉꯗꯤ ꯍꯦꯂꯤꯀꯣꯞꯇꯔ ꯇꯣꯡꯉꯒ ꯆꯠꯀꯗꯣꯏꯅꯤ꯫ ꯑꯗꯨꯃꯛꯄꯨ ꯃꯁꯤꯗ ꯑꯩꯈꯣꯏꯒꯤ ꯃꯅꯤꯄꯨꯔ ꯂꯩꯉꯥꯛꯀꯤ ꯇꯨꯔꯤꯖꯝ ꯗꯤꯔꯦꯛꯇꯔ ꯄꯨꯖꯥ ꯑꯦꯂꯥꯡꯕꯝꯅ ꯐꯣꯡꯗꯣꯔꯛꯄꯒꯤ ꯃꯇꯨꯡ ꯏꯟꯅ ꯍꯥꯟꯅꯁꯨ ꯑꯗꯨꯝ ꯍꯥꯏꯈꯤꯕꯅꯤ, ꯃꯁꯤꯒꯤ ꯆꯞ ꯆꯥꯕ ꯆꯦꯛꯁꯤꯟ ꯊꯧꯔꯥꯡ ꯁꯦꯝꯗꯅ ꯂꯣꯏꯔꯦ, ꯑꯩꯈꯣꯏꯒꯤ ꯕꯁ ꯊꯥꯒꯅꯤ ꯈꯣꯠꯀꯅꯤꯁꯨ ꯍꯥꯏꯔꯤ꯫ ꯁꯤꯒꯤ ꯃꯇꯥꯡꯁꯤꯗ ꯑꯩꯈꯣꯏ ꯁ꯭ꯇꯦꯠ ꯑꯃꯒꯤ ꯄ꯭ꯔꯣꯒ꯭ꯔꯥꯝꯁꯤ ꯑꯗꯨꯝ ꯌꯥꯠꯇꯅ ꯁꯦꯝꯗꯅ ꯂꯩꯖꯈ꯭ꯔꯕꯅꯤ꯫ ꯑꯗꯨꯃꯛꯄꯨ ꯍꯧꯖꯤꯛ ꯍꯟꯗꯛ ꯄꯥꯡꯊꯣꯛꯀꯗꯧꯔꯤꯕ ꯑꯩꯈꯣꯏꯒꯤ ꯁꯤꯔꯣꯏ ꯂꯤꯂꯤ ꯐꯦꯁꯇꯤꯚꯦꯜ ꯁꯤꯒꯤ ꯃꯇꯥꯡꯗꯗꯤ ꯑꯣꯖꯥ ꯁꯥꯟꯇꯒꯤ ꯃꯣꯠꯁꯦ ꯀꯔꯤ ꯀꯃꯥꯏꯅ ꯊꯝꯕꯤꯅꯤꯡꯉꯤ? ꯍꯥꯟꯅ ꯂꯩꯔꯝꯕ ꯇꯨꯔꯤꯖꯝꯒꯤ ꯗꯥꯏꯔꯦꯛꯇꯔꯁꯤꯡꯀꯣ, ꯑꯗꯨꯒ ꯃꯦꯗꯥꯝ ꯄꯨꯖꯥ ꯑꯦꯂꯥꯡꯕꯝ ꯍꯥꯏꯇꯥꯔꯦꯀꯣ, IAS ꯄꯨꯖꯥ ꯑꯦꯂꯥꯡꯕꯝ, ꯃꯥꯒ ꯚꯤꯖꯟ ꯈꯔ ꯈꯦꯠꯅꯔꯝꯕꯁꯨ ꯌꯥꯏꯀꯣ꯫ ꯑꯗꯣ ꯑꯩꯈꯣꯏꯁꯨ ꯐꯦꯁꯇꯤꯚꯦꯜꯁꯦ ꯐꯅ ꯐꯖꯅꯗꯤ ꯁꯤꯜꯂꯛꯑꯦ, 2011ꯗꯒꯤ ꯁꯤꯜꯂꯛꯄꯁꯤꯅꯀꯣ꯫ ꯉꯁꯤ ꯃꯌꯥꯝꯅ ꯇꯔꯕꯨꯖꯀ ꯆꯥꯔꯤꯁꯦ, ꯑꯩꯈꯣꯏ ꯇꯔꯕꯨꯖꯀꯤ ꯃꯁꯤ ꯍꯤꯡꯒꯠꯍꯟꯅꯕ ꯍꯣꯠꯅꯕꯗ ꯑꯩꯈꯣꯏ ꯄꯩꯁꯥꯁꯦ ꯐꯅꯌꯥꯝ ꯂꯥꯛ ꯐꯅꯌꯥꯝ ꯂꯣꯏꯈ꯭ꯔꯕꯅꯤꯀꯣ꯫ ꯑꯗꯩ ꯁ꯭ꯇꯦꯠꯀꯤ ꯇꯨꯔꯤꯖꯝ ꯐꯦꯁꯇꯤꯚꯦꯜꯒ ꯂꯥꯛꯏꯁꯦ, ꯑꯩꯈꯣꯏ ꯆꯤꯟꯖꯥꯛ ꯐꯦꯁꯇꯤꯚꯦꯜ ꯀꯥꯏꯅ ꯑꯩꯈꯣꯏ ꯑꯣꯖꯥ ꯑꯊꯧꯕ ꯑꯩꯈꯣꯏ ꯁꯤꯟꯃꯤꯟꯅꯔꯝꯃꯤꯅꯤꯀꯣ꯫ Yes, yes. ꯃꯁꯤꯒꯤ ꯄꯣꯠꯁꯤ ꯍꯧꯔꯝꯕ ꯑꯃꯒ ꯂꯣꯏꯁꯤꯟꯕ ꯍꯩꯕ ꯑꯃ ꯆꯪꯉꯦ ꯍꯥꯏꯇꯥꯔꯦ꯫ ꯁꯤꯔꯣꯏ ꯐꯦꯁꯇꯤꯚꯦꯜꯁꯦ ꯑꯩꯈꯣꯏꯅ ꯀ꯭ꯔꯣꯔ 100 ꯊꯥꯗꯔꯁꯨꯀꯣ, ꯃꯗꯨꯒꯤ ꯃꯃꯥꯡꯒꯤ ꯇꯧꯈꯤꯕ ꯐꯦꯁꯇꯤꯚꯦꯜꯗꯨꯒ ꯍꯟꯗꯛꯀ ꯔꯤꯚ꯭ꯌꯨ ꯇꯧꯕ ꯍꯩꯕꯒꯤ ꯇꯉꯥꯏ ꯐꯗꯕ ꯑꯃ ꯂꯩ, ꯄꯥꯔꯇꯤꯀꯨꯂꯔ ꯗꯥꯏꯔꯦꯛꯇꯣꯔꯦꯠꯁꯤꯡꯗꯨꯅꯀꯣ꯫ ꯑꯗ ꯃꯁꯤꯗ ꯌꯦꯡꯅꯤꯡꯉꯤꯁꯦ, ꯃꯅꯤꯄꯨꯔꯒꯤ ꯁꯤꯔꯣꯏ ꯂꯤꯂꯤ ꯐꯦꯁꯇꯤꯚꯦꯜ ꯍꯥꯏꯕꯁꯤ ꯁꯤꯔꯣꯏ ꯌꯣꯛꯈꯠꯅꯕꯅꯤ, ꯁꯤꯔꯣꯏꯁꯤ ꯃꯥꯂꯦꯝꯗ ꯍꯦꯟꯅ ꯃꯁꯛ ꯈꯪꯍꯟꯅꯕꯅꯤ, ꯑꯗꯒꯤ ꯇꯨꯔꯤꯖꯝꯒꯤ ꯐꯨꯠꯄ꯭ꯔꯤꯟ ꯍꯦꯟꯒꯠꯅꯕꯅꯤ꯫ ꯑꯗꯨꯅ ꯃꯔꯝ ꯑꯣꯏꯗꯨꯅꯕꯨ ꯇꯨꯔꯤꯖꯝ ꯗꯤꯄꯥꯔꯠꯃꯦꯟꯅ ꯄꯩꯁꯥ ꯊꯥꯗꯔꯒ ꯃꯁꯤ ꯐꯦꯁꯇꯤꯚꯦꯜꯁꯦ ꯁꯤꯜꯂꯤꯅꯦ ꯍꯥꯏꯕꯀꯣ, ꯀꯃꯤꯇꯤ ꯁꯤꯜꯂꯤꯅꯦ꯫ ꯑꯗꯨꯕꯨ ꯃꯃꯥꯡꯗ ꯃꯅꯤꯄꯨꯔꯗ ꯑꯩꯈꯣꯏ ꯁꯉꯥꯏ ꯐꯦꯁꯇꯤꯚꯦꯜ ꯁꯤꯟ ꯀꯥꯟꯗ ꯏꯚꯟ ꯊꯥꯏꯂꯦꯟꯒꯤ ꯇꯨꯔꯤꯖꯝ ꯗꯤꯄꯥꯔꯠꯃꯦꯟ ꯐꯥꯎ ꯂꯥꯛꯇꯅ ꯁꯤꯗꯩꯗ ꯃꯣꯏꯒꯤ ꯑꯣꯏꯕ ꯚꯤꯖꯤꯠ ꯊꯥꯏꯂꯦꯟ ꯀꯥꯏꯅ ꯇꯧꯈꯤꯕ ꯃꯌꯥꯝ ꯂꯩꯔꯦꯕꯀꯣ꯫ ꯑꯗꯨꯃꯥꯏꯅ ꯇꯧꯗꯅ ꯃꯅꯤꯄꯨꯔꯒꯤ ꯁꯤꯔꯣꯏ ꯐꯦꯁꯇꯤꯚꯦꯜꯁꯤ ꯏꯟꯗꯤꯌꯥꯒꯤ ꯃꯅꯨꯡꯗ ꯁ꯭ꯇꯦꯠ ꯀꯌꯥꯗ, ꯀꯩꯅꯣ, ꯀꯩ ꯍꯥꯏꯅꯤ, ꯃꯥꯒꯤ ꯄꯣꯄꯨꯂꯔꯤꯇꯤ ꯂꯧꯕ ꯉꯝꯃꯤ, ꯑꯗꯨꯒ ꯐꯨꯠꯄ꯭ꯔꯤꯟ ꯀꯌꯥꯝ ꯍꯦꯟꯒꯠꯂꯤ, ꯑꯗꯒꯤ ꯁꯤꯔꯣꯏ ꯌꯦꯡꯕ ꯂꯥꯛꯄ ꯃꯤ ꯀꯌꯥꯝ ꯌꯥꯝꯃꯤ, ꯑꯗꯨꯒ ꯃꯃꯥꯡꯗ ꯁꯤꯟꯈꯤꯕ ꯐꯦꯁꯇꯤꯚꯦꯜ ꯑꯅꯤ ꯑꯍꯨꯝꯗꯨꯒ ꯍꯟꯗꯛꯀ ꯁꯤꯔꯣꯏꯒꯤ ꯄ꯭ꯔꯣꯗꯛꯁꯟꯁꯦ ꯀꯌꯥꯝ ꯍꯦꯟꯒꯠꯂꯦ, ꯑꯗꯨꯒ ꯃꯥꯒꯤ ꯑꯣꯏꯕ ꯄ꯭ꯔꯣꯇꯦꯛꯁꯟꯒꯤ ꯄꯣꯠꯁꯤꯗ, ꯀꯩ ꯍꯥꯏꯅꯤ, ꯍꯣꯔꯇꯤꯀꯜꯆꯔ ꯗꯤꯄꯥꯔꯠꯃꯦꯟ ꯂꯩꯒ ꯃꯔꯤ ꯂꯩꯅꯕ ꯑꯣꯏꯕꯅꯤꯅꯀꯣ, ꯐꯣꯔꯦꯁ ꯗꯤꯄꯥꯔꯠꯃꯦꯟ, ꯑꯦꯟꯚꯥꯏꯔꯟꯃꯦꯟ ꯗꯤꯄꯥꯔꯠꯃꯦꯟ, ꯃꯔꯨ ꯑꯣꯏꯅ ꯐꯥꯏꯅꯦꯂꯤ ꯃꯗꯨꯕꯨ ꯑꯦꯛꯁꯔꯁꯥꯏꯁ ꯇꯧꯗꯣꯔꯤꯕ, ꯎꯠꯀꯗꯧꯔꯤꯕ, ꯐꯦꯁꯇꯤꯚꯦꯜꯗꯨꯕꯨ ꯁꯣꯀꯥꯁ ꯇꯧꯗꯣꯔꯤꯕ ꯇꯨꯔꯤꯖꯝ ꯗꯤꯄꯥꯔꯠꯃꯦꯟꯒ ꯀꯔꯝꯕ ꯃꯑꯣꯡꯗ ꯔꯤꯚ꯭ꯌꯨ ꯇꯧꯔꯀꯥꯟꯗ ꯗꯤꯕꯂꯞꯃꯦꯟꯁꯦ ꯀꯃꯥꯏꯅ ꯎꯠꯀꯦ ꯍꯥꯏꯕꯗꯣ ꯃꯗꯨꯗ ꯌꯥꯝꯅ ꯗꯤꯄꯦꯟ ꯇꯧꯒꯅꯤ꯫ ꯃꯅꯤꯄꯨꯔꯗ ꯑꯣꯔꯦꯟꯖ ꯐꯦꯁꯇꯤꯚꯦꯜ, ꯄꯥꯏꯅꯦꯄꯜ ꯐꯦꯁꯇꯤꯚꯦꯜ ꯃꯌꯥꯝ ꯁꯤꯜꯂꯤꯀꯣ꯫ ꯑꯦꯟꯇꯔꯄ꯭ꯔꯤꯅꯔ ꯃꯌꯥꯝꯒꯤ ꯑꯣꯏꯕ ꯏꯟꯗꯤꯌꯥꯗ ꯂꯩꯕ ꯄꯥꯏꯅꯦꯄꯜ ꯀꯝꯄꯅꯤ ꯑꯆꯧꯕ ꯑꯃꯒ ꯉꯁꯤꯐꯥꯎꯗ ꯑꯩꯈꯣꯏ ꯃꯅꯤꯄꯨꯔꯒꯤ ꯀ꯭ꯋꯤꯟ ꯅꯠꯇ꯭ꯔꯒ ꯀ꯭ꯌꯨ ꯄꯥꯏꯅꯦꯄꯜꯁꯤꯒꯤ ꯑꯣꯏꯕ ꯑꯦꯒ꯭ꯔꯤꯃꯦꯟ ꯑꯃ ꯁꯥꯏꯟ ꯇꯧꯗꯅ ꯑꯩꯈꯣꯏꯒꯤ ꯁꯤ ꯀꯝꯄꯅꯤꯁꯤꯅ ꯐꯖꯅ ꯂꯧꯕꯤꯔꯦ ꯍꯥꯏꯕꯒꯤ ꯄꯣꯠꯇꯤ ꯂꯩꯇꯦ꯫ ꯑꯗꯨꯕꯨ ꯆꯥꯛꯍꯥꯎꯒꯤꯗꯗꯤ ꯎ ꯐꯪꯉꯦ꯫ ꯆꯥꯛꯍꯥꯎꯒꯤꯗꯗꯤ ꯑꯩꯈꯣꯏ ꯆꯦꯡ ꯊꯥꯕ ꯉꯝꯗ꯭ꯔꯁꯨ ꯇꯨꯃꯤꯟ ꯇꯨꯃꯤꯟꯅ ꯍꯥꯏꯇꯥꯔꯦꯀꯣ, ꯍꯨꯔꯥꯟ ꯂꯥꯟꯅꯥꯗ ꯑꯗꯨꯝ ꯐꯧꯁꯦ ꯃꯅꯤꯄꯨꯔꯗꯩ ꯐꯅꯌꯥꯝ ꯊꯥꯔꯤꯕꯀꯣ꯫ ꯈꯔ ꯂꯩꯔꯒꯗꯤ ꯆꯍꯤ 3ꯒꯨꯝꯕ ꯂꯩꯔꯗꯤ ꯃꯅꯤꯄꯨꯔꯗꯒꯤ ꯆꯥꯛꯍꯥꯎ ꯐꯧ, ꯆꯥꯛꯍꯥꯎꯁꯦ ꯌꯣꯟꯕꯁꯦ ꯑꯗꯨꯛꯀꯤ ꯃꯇꯤꯛ ꯋꯥꯔꯅꯤ꯫ ꯃꯔꯝꯗꯤ ꯉꯁꯥꯏꯒꯤ ꯀꯩꯅꯣ ꯍꯥꯏꯔꯗꯤ ꯑꯩꯈꯣꯏ ꯁꯤꯗꯒꯤ ꯍꯟꯗꯛ ꯆꯍꯤꯁꯨ ꯐꯧꯁꯦ ꯐꯅꯌꯥꯝ ꯊꯥꯗꯣꯛꯑꯦꯕꯀꯣ꯫ ꯚꯤꯗꯤꯑꯣ ꯐꯅꯌꯥꯝ ꯂꯩ ꯑꯩꯉꯣꯟꯗ ꯃꯤꯅ ꯊꯥꯔꯛꯄꯀꯣ꯫ ꯑꯩꯅ ꯁꯨꯝ ꯗꯤꯄꯥꯔꯠꯃꯦꯟꯒ ꯑꯗꯒꯤ ꯂꯧꯃꯤꯁꯤꯡꯁꯤꯒ ꯑꯩꯈꯣꯏꯒ ꯃꯨꯛꯅꯕꯗꯣ ꯅꯨꯡꯉꯥꯏꯇꯕꯒꯤ ꯁꯨꯝ ꯇꯨꯃꯤꯟ ꯂꯩꯕ ꯋꯥꯅꯦꯕ꯫ ꯑꯗꯣ ꯑꯩꯈꯣꯏꯗꯤ ꯃꯁꯤ ꯀꯣꯟꯁꯤꯀ꯭ꯋꯦꯟꯁꯁꯦ 2-3 ꯌꯔꯁꯇꯗꯤ ꯑꯩꯈꯣꯏ ꯐꯪꯒꯅꯦꯕꯀꯣ꯫ ꯉꯁꯤ ꯇꯧꯔꯤꯁꯤꯅ ꯍꯌꯦꯡ ꯈꯔ ꯂꯩꯔꯀꯥꯟꯗ ꯑꯩꯈꯣꯏ ꯆꯥꯛꯍꯥꯎꯁꯦ ꯁꯤꯜꯂꯛꯑꯣꯏꯗꯣꯏꯅꯦ꯫ ꯃꯔꯝꯗꯤ ꯃꯐꯝ ꯃꯐꯝꯗ ꯑꯃꯨꯕ ꯆꯦꯡꯁꯦ ꯃꯥꯒꯤ ꯆꯞ ꯆꯥꯕ ꯅ꯭ꯌꯨꯇ꯭ꯔꯤꯌꯦꯟ ꯌꯥꯎꯗ꯭ꯔꯁꯨ ꯍꯧꯔꯛꯇꯣꯏꯅꯦꯕ꯫ ꯑꯗꯨꯃꯥꯏꯅ ꯇꯧꯗꯅ ꯑꯩꯈꯣꯏꯒꯤ ꯑꯣꯏꯕ ꯄꯣꯠꯁꯤꯗ ꯆꯞ ꯆꯥꯕ ꯑꯩꯈꯣꯏꯒꯤ ꯄ꯭ꯔꯣꯇꯦꯛꯁꯟ ꯑꯃ ꯄꯤꯔꯒ ꯑꯩꯈꯣꯏꯒꯤ ꯁꯤꯗ ꯃꯤꯅ ꯂꯥꯛꯅꯤꯡꯅꯕ, ꯑꯩꯈꯣꯏꯒꯤ ꯄꯣꯠꯁꯦ ꯂꯩꯅꯤꯡꯅꯕꯒꯤ ꯏꯟꯇꯔꯦꯁꯇꯣ ꯎꯠꯄ ꯉꯝꯕ ꯐꯦꯁꯇꯤꯚꯦꯜ ꯑꯃ ꯑꯣꯏꯍꯟꯗ꯭ꯔꯤ ꯐꯥꯎꯗꯤ ꯁꯤꯔꯣꯏ ꯀꯟꯕꯒꯤ ꯐꯦꯁꯇꯤꯚꯦꯜꯅꯤ ꯍꯥꯏꯕꯁꯦ ꯆꯤꯟꯗꯪ ꯇꯥ ꯇꯣꯛꯀꯅꯤ꯫ ꯑꯗꯨꯒ ꯃꯔꯨꯑꯣꯏꯅ ꯆꯍꯤ ꯈꯨꯗꯤꯡꯒꯤ ꯔꯤꯚ꯭ꯌꯨ ꯇꯧꯕ ꯑꯃꯁꯨ ꯆꯪꯉꯤ꯫ ꯑꯩꯈꯣꯏ ꯒꯣꯔꯃꯦꯟꯁꯦ ꯔꯤꯚ꯭ꯌꯨ ꯁꯨꯡꯇꯧ ꯇꯧꯗꯦ꯫ ꯃꯃꯥꯡ ꯆꯍꯤꯗ ꯊꯥꯗꯈꯤꯕ ꯄꯩꯁꯥꯗꯒꯤ ꯍꯦꯟꯅ ꯀꯥꯏꯊꯣꯛꯅꯕꯗꯤ ꯍꯣꯠꯅꯩ, ꯑꯗꯨꯒ ꯃꯗꯨꯒꯤ ꯗꯤꯕꯂꯞꯃꯦꯟ ꯑꯦꯔꯤꯌꯥꯗꯨ ꯔꯤꯚ꯭ꯌꯨ ꯇꯧꯕꯒꯤ ꯍꯩꯕꯗꯨꯗꯤ ꯃꯣꯏ ꯀꯌꯥ ꯍꯩꯇꯕ꯭ꯔꯥ? ꯑꯗꯨꯃꯗꯤ ꯇꯧꯍꯟꯅꯤꯡꯉꯦꯅ ꯁꯨꯃꯥꯏꯅ ꯊꯝꯖꯒꯦ꯫ ꯑꯣꯀꯦ꯫